ichil nausing athubada sarkar ꯁꯦꯝꯒꯗꯕꯅꯤ khunnak ichil nausing ꯐꯥꯕ ꯌꯥꯔꯣꯏ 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 athubada sarkar ꯁꯦꯝꯒꯗꯕꯅꯤ khunnak ichil nausing athubada sarkar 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 ꯃꯌꯥꯝ ꯀꯔꯤ ꯃꯔꯝꯒꯤꯅꯣꯗꯤ ꯈꯪꯗꯦ ꯖꯦꯅꯤꯝ ꯍꯣꯁꯄꯤꯇꯥꯜꯒꯤ ꯏꯃꯥꯔꯖꯦꯟꯁꯤ ꯋꯥꯔꯗꯀꯤ ꯃꯃꯥꯡꯗ BSFꯀꯤ ꯕꯪꯀꯔ ꯁꯨꯃꯥꯏꯅ ꯁꯥꯖꯤꯜꯂꯛꯑꯦ ꯉꯁꯤ ꯑꯌꯨꯛꯇꯒꯤ ꯁꯥꯕ ꯁꯨꯃꯥꯏꯅ ꯍꯧꯔꯦ ꯏꯔꯥꯡꯁꯦ ꯀꯟꯈꯠꯂꯛꯇꯣꯔꯤꯕ꯭ꯔꯥ ꯅꯠꯇ꯭ꯔꯒꯅ ꯏꯔꯥꯡ ꯊꯣꯛꯂꯛꯄ ꯃꯇꯝꯗ ꯈꯔ ꯄ꯭ꯔꯣꯇꯦꯛꯁꯟ ꯑꯣꯏꯅꯕꯒꯤ ꯇꯧꯕꯤꯔꯤꯔꯥ ꯑꯗꯨꯒꯤ ꯀꯩꯅꯣꯗꯤ ꯆꯞ ꯆꯥꯕꯗꯤ ꯈꯪꯖꯗꯦ ꯑꯗꯣ ꯍꯣꯁꯄꯤꯇꯥꯜ ꯃꯃꯥꯡꯗ ꯁꯨꯃꯥꯏꯅ ꯑꯩꯈꯣꯏꯒꯤ ꯕꯪꯀꯔ ꯁꯥꯖꯤꯜꯂꯒ ꯇꯧꯕꯁꯦ ꯑꯩꯈꯣꯏꯒꯤ ꯅꯤꯌꯣꯝꯗꯤ ꯈꯤꯇꯪ ꯆꯥꯕ ꯋꯥꯠꯄ꯭ꯔꯥ ꯍꯥꯏꯅꯗꯤ ꯈꯟꯖꯩ ꯌꯦꯡꯕ ꯃꯇꯝꯗ ꯑꯅꯥ ꯑꯌꯦꯛ ꯌꯦꯡꯕ ꯂꯥꯛꯄꯅꯤꯅ ꯁꯨꯃꯥꯏꯅ ꯍꯦꯛ ꯁꯥꯖꯤꯜꯂ ꯂꯩꯁꯤꯟꯕꯁꯦ ꯏꯃꯥꯔꯖꯦꯟꯁꯤ ꯃꯃꯥꯡꯁꯦ ꯈꯤꯇꯪ ꯑꯅꯥ ꯑꯌꯦꯛ ꯂꯥꯛꯄ ꯃꯇꯝꯗ ꯈꯤꯇꯪ ꯆꯤꯟꯒꯗ꯭ꯔꯥ ꯍꯥꯏꯅ ꯈꯟꯖꯩ ꯍꯥꯏꯇꯥꯔꯦ ꯌꯦꯡꯕꯗ ꯈꯤꯇꯪ ꯅꯨꯡꯉꯥꯏꯕ ꯋꯥꯠꯀꯗ꯭ꯔꯥ ꯍꯥꯏꯅ ꯈꯟꯖꯩ ꯑꯗꯣ ꯃꯌꯥꯝꯒꯤ ꯃꯣꯠ ꯑꯗꯨꯝ ꯊꯝꯕꯤꯔꯝꯃꯣ ꯃꯁꯤꯗ ꯑꯐꯕ ꯐꯠꯇꯕ ꯑꯗꯨꯒꯨꯝꯕꯒꯤ ꯀꯃꯦꯟꯗꯤ ꯊꯣꯏꯗꯣꯛꯄ ꯂꯩꯖꯗꯦ ꯁꯨꯃꯥꯏꯅ ꯇꯧꯕꯁꯤ ꯈꯤꯇꯪ ꯍꯣꯁꯄꯤꯇꯥꯜ ꯃꯃꯥꯡꯗ ꯁꯨꯃꯥꯏꯅ ꯇꯧꯕꯁꯤꯗꯤ ꯈꯤꯇꯪ ꯐꯖꯕ ꯋꯥꯠꯄ꯭ꯔꯥ ꯍꯥꯏꯅꯗꯤ ꯑꯩꯒꯤ ꯃꯣꯠꯇ ꯈꯟꯖꯩ ꯍꯥꯏꯇꯥꯔꯦ ꯃꯌꯥꯝꯒꯤ ꯃꯣꯠꯁꯨ ꯑꯗꯨꯝ ꯊꯝꯕꯤꯔꯝꯃꯣ